ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯃꯤꯅꯥꯛꯁꯤ ꯂꯥꯏꯁ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯐꯅ ꯀꯨꯏꯔꯦ, ꯆꯍꯤ ꯐꯅ ꯌꯥꯝꯂꯦ ꯃꯥꯅ ꯂꯩꯀꯥꯏꯒꯤ ꯃꯆꯜ ꯑꯁꯤꯕꯨ ꯂꯨꯝꯂꯛꯂꯤꯕꯁꯤ꯫ ꯆꯍꯤꯗꯤ ꯈꯔ ꯈꯦꯟꯅꯔꯦ ꯊꯦꯀꯣ, ꯑꯔꯤꯕ ꯐꯝꯇꯣꯜ ꯀꯥꯔꯕ ꯃꯃꯥꯅ ꯁꯥꯒꯩ ꯅꯥꯇꯩꯒꯤ ꯃꯤꯅ ꯃꯥꯒꯤꯗꯃꯛ ꯅꯨꯄꯤ ꯀꯌꯥ ꯃꯥꯒꯤꯗꯃꯛ ꯄꯨꯁꯤꯜꯂꯛꯂꯤꯕ ꯑꯗꯨꯕꯨ ꯌꯥꯗꯦ꯫ ꯑꯅꯝꯀꯟ ꯊꯦꯀꯣꯅ ꯌꯥꯕ ꯀꯧꯕ ꯂꯩꯇꯦ꯫ ꯃꯃꯥ ꯏꯕꯦꯝꯃ ꯊꯥꯔꯣꯗꯤ ꯍꯥꯏꯅ ꯇꯥꯅ ꯌꯥꯗꯕ ꯃꯆꯥꯒꯤ ꯃꯇꯧꯗ ꯄ꯭ꯔꯣꯛ ꯄ꯭ꯔꯣꯛ ꯍꯦꯛ ꯆꯥꯛꯅ ꯈꯪꯖꯩ꯫ ꯃꯍꯥꯛꯇꯤ ꯃꯧ ꯄꯥꯝꯃꯦ꯫ ꯃꯆꯥꯅꯨꯄꯥ ꯑꯁꯤꯃꯈꯛꯇꯅ ꯌꯥꯎꯔꯤꯕ ꯅꯨꯄꯤꯗꯤ 3ꯅꯤ꯫ ꯅꯨꯄꯤ 2ꯒꯤ ꯃꯔꯛꯇ ꯃꯊꯟꯇ ꯌꯥꯎꯕꯅꯤ꯫ ꯅꯨꯄꯤ ꯃꯈꯩꯗꯤ ꯂꯣꯏꯅ ꯃꯌꯨꯝ ꯃꯀꯩ ꯄꯥꯟꯗꯅ ꯃꯆꯥ ꯐꯥꯎꯕ ꯐꯅ ꯆꯥꯎꯅꯈ꯭ꯔꯦ꯫ ꯊꯦꯀꯣꯅ ꯌꯥꯏꯃꯅꯤ, ꯃꯊꯛꯇ ꯃꯆꯦ ꯑꯃ, ꯃꯈꯥꯗ ꯃꯆꯟꯅꯨꯄꯤ 2ꯅꯤ꯫ ꯑꯌꯨꯛꯇꯨꯗ ꯊꯥꯔꯣ ꯄꯨꯈ꯭ꯔꯤꯗꯨꯗ ꯆꯥꯏꯊꯅ ꯏꯁꯧ ꯇꯧꯏ꯫ ꯃꯁꯥꯁꯤꯗ ꯀꯔꯤ ꯑꯁꯣꯏꯕ ꯌꯥꯎꯕꯅꯣ ꯈꯪꯗꯦ, ꯁꯤꯈꯥꯡ ꯍꯦꯛ ꯈꯥꯡꯗꯨ ꯅꯨꯄꯤ ꯊꯤꯌꯨ ꯌꯥꯗ꯭ꯔꯦꯗꯅ꯫ ꯐꯔꯦ, ꯃꯥꯅꯦ ꯃꯥ ꯁꯣꯜꯂꯕꯤ ꯑꯩꯕꯨ ꯒꯣꯔꯣ ꯒꯣꯔꯣ ꯑꯣꯠꯈꯥꯏꯔꯒ ꯃꯥꯒꯤ ꯊꯃꯣꯏꯗꯣ ꯄꯦꯜꯂꯁꯅꯨ ꯃꯥ꯫ ꯍꯣꯏ ꯃꯥ, ꯏꯪꯉꯤꯅꯦꯍꯦ ꯏꯁꯤꯡꯁꯤꯁꯨ꯫ ꯃꯁꯥꯗꯣ ꯖꯝ ꯆꯥꯏꯊ ꯊꯛ ꯊꯛ ꯅꯤꯛꯇꯨꯅ ꯄꯨꯈ꯭ꯔꯤꯗꯒꯤ ꯀꯥꯔꯛꯇꯨꯅ ꯂꯥꯏ ꯊꯥꯎꯃꯩ ꯊꯥꯅꯕ ꯁꯦꯝ ꯁꯥꯏ꯫ ꯑꯗꯨ ꯐꯥꯎꯕ ꯃꯆꯤꯟꯗꯨꯗꯤ ꯉꯥꯡꯕ ꯂꯦꯞꯇꯦ꯫ ꯆꯦꯆꯦ, ꯁꯨꯃꯥꯏꯅ ꯑꯩꯕꯨ ꯑꯏꯪꯕ ꯃꯔꯛꯁꯤꯗ ꯏꯆꯥꯒꯁꯦ ꯊꯛ ꯊꯛ ꯅꯤꯛꯂꯒ ꯊꯕꯛ ꯇꯧꯕꯁꯦ ꯁꯤꯅꯦꯕ ꯃꯥꯅ ꯄꯥꯝꯂꯤꯕꯁꯦ꯫ ꯑꯩꯁꯨꯅꯦ ꯃꯥꯒꯤ ꯅꯤꯡꯕꯁꯤꯗꯗꯤ ꯊꯨꯡꯍꯜꯂꯝꯂꯒꯦ, ꯑꯩ ꯊꯨꯡꯍꯜꯂꯝꯃꯒꯦꯕ꯫ ꯂꯥꯏ ꯊꯥꯎꯃꯩꯗꯨ ꯊꯥꯟꯕ ꯂꯣꯏꯔꯗꯨꯅ ꯏꯃꯨꯡ ꯆꯪꯂꯛꯇꯨꯅ ꯆꯥꯛ ꯃꯩ ꯊꯥꯒꯠꯅꯕ ꯃꯩ ꯍꯧꯒꯠꯂꯤ꯫ ꯑꯗꯨꯁꯨ ꯃꯆꯤꯟꯗꯤ ꯂꯦꯞꯇꯦ꯫ ꯃꯩꯈꯨ ꯃꯔꯛꯁꯤꯗ ꯑꯩꯅ ꯃꯤꯠꯅ ꯄꯥꯡꯕ ꯉꯝꯕꯣꯏ ꯉꯝꯗꯕꯣꯏ ꯁꯣꯔ ꯇꯠꯄ ꯃꯈꯩ ꯃꯩꯁꯦ ꯐꯨ ꯐꯥ ꯀꯥꯝꯂꯒ ꯊꯣꯡꯕ ꯆꯥꯛꯁꯦ ꯃꯥ ꯌꯥꯝ ꯆꯥꯅꯤꯡꯂ ꯃꯥꯜꯂꯦ꯫ ꯄꯤꯖꯒꯦ, ꯑꯩ ꯄꯤꯖꯒꯦꯕ꯫ ꯃꯩ ꯀꯥꯝꯕꯗ ꯁꯣꯔ ꯇꯠꯂꯒ ꯇꯠꯆꯔꯦ꯫ ꯑꯩ ꯃꯥꯒꯤ ꯅꯤꯡꯕꯁꯤꯗꯗꯤ ꯊꯨꯡꯍꯜꯂꯝꯃꯒꯦ ꯑꯩ꯫ ꯆꯥꯛꯇꯨ ꯉꯥꯡꯗꯅ ꯊꯣꯡꯕꯗ ꯇꯪꯈꯥꯏ ꯆꯟꯁꯤꯜꯂꯛꯂꯤ꯫ ꯉꯁꯥꯏꯗꯒꯤ ꯉꯥꯡꯂꯤꯕꯗꯣ ꯍꯧꯖꯤꯛꯁꯨ ꯑꯗꯨꯃꯛ ꯉꯥꯡꯂꯤ꯫ ꯃꯤ ꯀꯅꯥꯁꯨ ꯃꯅꯥꯛꯇ ꯂꯩꯕ ꯅꯠꯇꯦ꯫ ꯑꯗꯨꯕꯨ ꯃꯆꯥꯒꯤ ꯃꯇꯧꯗ ꯄꯦꯟꯗꯕꯅ ꯃꯍꯥꯛ ꯑꯗꯨꯝ ꯃꯊꯟꯇ ꯉꯥꯡꯂꯤ꯫ ꯊꯦꯀꯣ ꯇꯨꯝꯂꯤꯕꯗꯨ ꯇꯨꯝꯐꯝ ꯑꯃ ꯈꯪꯗ꯭ꯔꯦ꯫ ꯃꯃꯥꯅ ꯆꯕꯦꯡ ꯉꯥꯡꯂꯤꯕꯗꯨꯅ ꯇꯨꯝꯕ ꯌꯥꯍꯟꯗ꯭ꯔꯦ꯫ ꯐꯃꯨꯡꯗꯒꯤ ꯑꯗꯨꯝ ꯍꯧꯒꯠꯂꯛꯇꯨꯅ ꯃꯅꯤꯡ ꯊꯣꯛꯂꯛꯇꯨꯅ ꯃꯌꯥꯗꯨ ꯄꯌꯥ ꯊꯤꯜꯂꯤ꯫ ꯂꯣꯏꯔꯒ ꯃꯃꯥꯏ ꯃꯃꯤꯠ ꯇꯥꯊꯣꯛꯂꯒ ꯏꯃꯨꯡ ꯆꯪꯂꯛꯄꯗ ꯂꯝꯌꯥꯏꯗ ꯃꯃꯥꯒ ꯊꯦꯡꯅꯩ꯫ ꯊꯥꯔꯣ ꯃꯆꯤꯟꯒꯗꯨ ꯐꯠ ꯄꯩꯊꯣꯛꯇꯨꯅ ꯊꯩꯔꯒ ꯆꯠꯀꯦ ꯇꯧꯏ꯫ ꯑꯩꯁꯤꯕꯨ ꯑꯩꯈꯣꯏ ꯄꯥꯝꯅ ꯂꯧꯔꯝꯕ ꯂꯣꯏꯅꯕꯤꯁꯤꯡꯉꯥꯏ ꯏꯃꯥꯅ ꯑꯩꯉꯣꯟꯗ ꯌꯦꯡꯂꯤꯕ ꯃꯤꯠꯌꯦꯡꯁꯦ꯫ ꯍꯩ ꯇꯥꯅꯤꯡꯗꯦ, ꯑꯁꯣꯏꯕ ꯅꯪ ꯑꯩꯉꯣꯟꯗ ꯋꯥ ꯉꯥꯡꯂꯛꯀꯅꯨ꯫ ꯑꯩ ꯁꯤꯕ ꯅꯠꯇ꯭ꯔꯣ ꯅꯪꯅ ꯉꯥꯏꯔꯤꯕꯁꯦ? ꯅꯠꯇꯦ, ꯏꯃꯥꯅ ꯑꯩꯉꯣꯟda ꯑꯁꯨꯛ ꯌꯥꯝ ꯌꯦꯡꯊꯤꯔꯤꯁꯤꯕꯨ ꯀꯩꯒꯤꯅꯣ? ꯑꯩꯅ ꯀꯔꯤꯃꯛ ꯍꯦꯛ ꯇꯧꯕꯒꯦ ꯍꯥꯏꯕ ꯏꯃꯥꯅ ꯑꯩꯉꯣꯟda ꯌꯦꯡꯊꯤꯔꯤꯁꯦ? ꯁꯤꯐꯥꯎ ꯋꯥꯠꯂꯕꯅꯦ, ꯋꯥꯠꯂꯕ ꯈꯔ ꯂꯩꯔꯕꯗꯤ ꯆꯥꯛꯀ ꯍꯥꯞꯂꯛꯇꯕꯁꯨ ꯌꯥꯏ꯫ ꯀꯩꯗꯧꯅꯤ? ꯅꯥꯝꯃ ꯁꯣꯏꯔꯕ ꯅꯪ ꯊꯥꯛꯎꯗꯅ꯫ ꯑꯦ, ꯑꯩꯕꯨ ꯀꯔꯤ ꯁꯣꯏꯗꯅ? ꯁꯣꯏꯕꯒꯤ ꯅꯠꯇ꯭ꯔꯣ ꯍꯧꯖꯤꯛ ꯐꯥꯎꯕ ꯅꯨꯄꯤ ꯊꯤꯌꯨ ꯌꯥꯗ꯭ꯔꯤꯕꯗꯣ? ꯁꯣꯏꯕꯒꯤ ꯅꯠꯇ꯭ꯔꯣ? ꯊꯦꯀꯣ ꯃꯃꯥꯒꯤ ꯅꯥꯛꯇ ꯈꯔ ꯅꯛꯅ ꯆꯪꯁꯤꯜꯂꯛꯇꯨꯅ ꯍꯥꯏꯔꯛꯏ꯫ ꯃꯤ ꯇꯥꯔꯒ ꯑꯩꯕꯨ ꯇꯁꯦꯡꯅ ꯅꯥꯝꯃ ꯁꯣꯏꯕ ꯃꯥꯜꯂꯅꯤ ꯍꯥꯏꯋꯥꯅꯤꯕ꯫ ꯑꯦ, ꯅꯥꯝꯃ ꯁꯣꯏꯔꯕ ꯅꯪꯕꯨ ꯑꯃꯨꯛ ꯃꯥꯟꯈꯤꯅꯤ ꯍꯥꯏꯔꯤꯕꯁꯤꯕꯨ? ꯑꯩ ꯑꯩ ꯅꯣꯛꯅꯤꯡꯗꯦ, ꯑꯩꯕꯨ ꯅꯣꯛꯍꯜꯂꯛꯀꯅꯨ꯫ ꯑꯣ, ꯏꯃꯥꯃꯛꯅ ꯑꯗꯨꯝ ꯍꯦꯛ ꯍꯥꯏꯔꯕ? ꯍꯥꯏꯔꯦ, ꯍꯥꯏꯔꯦ꯫ ꯐꯩ, ꯉꯁꯤꯗꯒꯤ ꯑꯩ ꯌꯨꯝꯗ ꯀꯞ ꯇꯥꯟꯁꯤꯜꯂꯛꯑꯣꯏ꯫ ꯏꯃꯥꯅ ꯀꯟꯅ ꯌꯨꯝꯁꯤꯗ ꯈꯨꯅꯨ ꯈꯣꯡꯕꯒꯨꯝ ꯈꯣꯡꯗꯨ ꯂꯩꯍꯧ, ꯑꯩ ꯆꯠ꯫ ꯊꯦꯀꯣ ꯃꯃꯥꯏ ꯂꯩꯗꯨꯅ ꯃꯄꯥꯟꯂꯣꯝꯗ ꯊꯣꯛꯈꯤ꯫ ꯊꯥꯔꯣ ꯈꯨꯕꯥꯛꯀ ꯈꯨꯗꯨꯅ ꯍꯥꯏꯍꯧꯏ꯫ ꯍꯣ, ꯀꯦꯠꯂꯦ, ꯏꯇꯣꯝꯇ ꯑꯍꯥꯎꯕ ꯊꯣꯡꯗꯨꯅ ꯆꯥꯍꯧꯒꯦ, ꯀꯦꯠꯂꯦ꯫ ꯊꯦꯀꯣ ꯃꯌꯨꯝꯗꯒꯤ ꯊꯣꯔꯛꯇꯨꯅ ꯃꯇꯥꯎ ꯊꯥꯅꯤꯜꯒꯤꯗ ꯂꯥꯛꯏ꯫ ꯊꯥꯅꯤꯜꯁꯨ ꯍꯧꯒꯠꯄ ꯀꯨꯏꯗ꯭ꯔꯤꯕ ꯃꯥꯜꯂꯤ꯫ ꯃꯃꯥꯏ ꯃꯃꯤꯠ ꯏꯄꯣꯝ ꯄꯣꯝꯈꯩ ꯃꯈꯣꯏꯒꯤ ꯄꯨꯈ꯭ꯔꯤꯗꯨꯗ ꯈꯣꯏ ꯆꯣꯞꯇꯨꯅ ꯂꯩꯔꯝꯃꯤ꯫ ꯊꯦꯀꯣꯅ ꯃꯆꯤꯟ ꯄꯣꯝꯊꯣꯛꯄ ꯃꯈꯩ ꯂꯥꯛꯄꯗꯨꯗ ꯒ꯭ꯌꯥꯟ ꯑꯗꯨꯝ ꯇꯥꯈ꯭ꯔꯕꯅꯤ꯫ ꯑꯌꯨꯛꯁꯤꯗ ꯁꯨꯛꯂꯒ ꯂꯥꯛꯏꯁꯦ ꯅꯣꯏ ꯄꯥꯂꯦꯝꯒ ꯃꯨꯛꯈꯠꯅꯔꯕꯣ? ꯊꯦꯀꯣ ꯊꯥꯅꯤꯜꯒꯤ ꯃꯅꯥꯛꯇꯨꯗ ꯐꯠ ꯐꯝꯊꯔꯛꯇꯨꯅ ꯈꯠꯅꯔꯦ ꯏꯕꯨꯡꯉꯣ, ꯈꯠꯅꯔꯦ꯫ ꯇꯨꯝ ꯍꯧꯒꯠꯇ꯭ꯔꯤꯉꯩꯗꯒꯤ ꯍꯧꯈ꯭ꯔꯦ ꯏꯁꯧ꯫ ꯑꯩ ꯂꯩꯐꯝ ꯆꯥꯐꯝꯒ ꯈꯪꯗ꯭ꯔꯕꯖꯥꯠ꯫ ꯍꯥꯏꯁꯨ ꯍꯥꯏꯕ ꯊꯦꯀꯣ, ꯅꯪꯅ ꯑꯉꯥꯡ ꯄꯦꯠ ꯂꯥꯎꯕꯤ ꯑꯃ ꯂꯨꯝꯃꯤꯅꯦ ꯇꯧꯔꯤꯗꯣ꯫ ꯑꯩ ꯀꯌꯥ ꯑꯣꯏꯅꯝ ꯐꯥꯠꯇꯦꯀꯣ꯫ ꯑꯗꯨꯒꯤ ꯁꯔꯨꯛ ꯏꯃꯥ ꯍꯣꯏꯅ ꯁꯤꯟꯕ ꯅꯨꯄꯤꯗꯨꯗ ꯑꯣꯏꯅ ꯂꯥꯏꯕꯛ ꯌꯦꯡꯍꯧꯕꯅ ꯐꯩ ꯈꯜꯂꯤ꯫ ꯑꯉꯥꯡ ꯂꯨꯝꯃꯤꯉꯩ ꯅꯨꯄꯤꯁꯨ ꯐꯪꯍꯧꯗ, ꯆꯍꯤꯁꯨ ꯌꯥꯝꯁꯤꯜꯂꯛ, ꯑꯉꯥꯡꯗꯨꯅꯁꯨ ꯌꯥꯕꯤꯔꯛꯇ, ꯅꯪ ꯍꯌꯦꯡ ꯀꯣꯟꯅ ꯁꯦꯕꯥ ꯇꯧꯕꯤꯅꯕ ꯂꯩꯇ ꯊꯤꯔꯛꯇ ꯑꯣꯜꯂꯒ ꯁꯤꯕ ꯁꯣꯏꯔꯣꯏ꯫ ꯑꯁ ꯑꯗꯣ ꯍꯩꯅꯈꯤꯗ꯭ꯔꯦ, ꯕꯤꯠꯀ ꯇꯦꯛꯑꯦ ꯑꯣꯏꯕ꯫ ꯃꯤꯅ ꯍꯥꯏꯕꯅꯤ, ꯅꯪꯃꯛꯅ ꯑꯗꯨꯝ ꯍꯦꯛ ꯍꯥꯏꯕꯗꯨꯗꯤ ꯍꯦꯟꯃꯜꯂꯤ꯫ ꯍꯦꯟꯃꯟꯕ ꯅꯠꯇꯦ, ꯃꯌꯦꯛꯅꯤꯅꯦ ꯑꯩꯅ ꯍꯥꯏꯁꯦ꯫ ꯊꯥꯅꯤꯜ ꯂꯦꯞꯍꯧꯔꯣ, ꯏꯅꯗꯤ ꯏ ꯈꯔ ꯀꯥꯕꯅꯤꯀꯣ꯫ ꯅꯪ ꯑꯣꯏꯅ ꯄꯨꯈ꯭ꯔꯤꯁꯦ ꯅꯝꯁꯤꯜꯂꯒ ꯍꯥꯠꯇꯣꯛꯑꯝꯖꯅꯤ꯫ ꯀꯤꯕꯨ ꯀꯤꯖꯔꯦꯗ ꯏꯕꯣ꯫ ꯅꯪ ꯁꯤꯔꯗꯤ ꯀꯞꯄꯤꯅꯤꯉꯥꯏ ꯂꯩꯔꯣꯏ꯫ ꯑꯗꯨꯅ ꯅꯪꯗꯤ ꯁꯤꯔꯁꯨ ꯀꯩꯝ ꯀꯥꯏꯗꯦ꯫
ꯑꯩꯗꯤ ꯁꯤꯔꯁꯨ 이두세 누크라비 오해우도리 너도나 아이디 시버가 야지 타닐 이마 호이나 하이버스 하이버니 아이기 사히세 야락제 호렌디 마사도인 헥타 하이르기 카네 타닐 팍팍 녹두나 나사군 미두다 녹시 하이르디 바봉 아이기디 강나버 레이나 마이 하이저럭슨 투라이면서 낭다 하락이 시하이두나 테코나 타닐기 각티 삽비 솜드나 닝지얼도 이사우사우카이 마마나 파두나 이루자리 링젤 와와 갑두나 아이고 낭마자로 나한테 이거 이러도 바이다바 낭야바 아이 벤데 아이고 미니 망치다 코이마나 이원비데 아이 벤데바 하이톤비 마사기 나갈 아두다 둡 라우노 쿠tum두나 수타둔 뜸래요 이까이다비야 호 이까이다비 누라 탕비야 레이사비디 파레 아두부 낭악삼기 누라시파우 딱바 하이테냐 아두가수 아이 벤데 까이나 또 아무수 아이요네 코이마나 이원래 에이 미기 마망시디 얌 우라우 타라우라까누고 잉닝데 마이 반다바 떡너금시 호잉자비 잉게 스스로이시노 낭들 숨레냐 낭가 숨마나라가 레예바 타우사이싱 낭 무삭바디 하누비 이싱세 아사바니 아사바 얌 잉가가나 부크리드기 이싱스네 사이타시 하이브로 이보할 마닝롬다 락두나 아이 야레 로이싱크로 나만 자기 우라우 타라우 신다 ပေါ다나버도 레이카이 빨라레 아이 이까이 로이싱크로 바바 나투실람 얌 헬레 카라와로 잉우네 레이사비 파라바이부 남나 파라게 로이세시 코이마나 떠리세야 아이부 요리바 하이톤비나 까야다나 누라타 피리세 하라오기디 하이데 잉우도 바바 낭옴다 낭오 마마 야레 낭 토로 마이 토쿠 마이 떠저르섯 나사도 레이사비 파라 라올라 레이사비 파라수 망악삼기 누라시디 딱닝디예 아두기니 아이나 파라가 이루자리바세 예 야레 까이더르기 토로 사이싱감더 티너바 떠우노 아이 타박 잣바 티엔크레네 라오고 이보할 상크레 하이톤비 마쿠토 함나 마사다 하이람미 나사나 우도 생나 사이타라가 상나 우고 낭 여우나비 잉게나 좀 나사 쏘다비 난 톡라가 똑보도 따로간 허상크로 아이기 사니 아이기 구시라 시험도 떠오게 짱크로 하이톤비 마미토 빠이나 옌람라가 상크레 라이사비 마사 잉칼락पगी हौनबी नुपा कोइनिंगलकप तांजानी नुपा सुवाते खुलवांगमदगी नुपा मसा खरसु लिंगजेलुंबा लिंगजेलगी लेकाइदे तोइना लाई मरक्तुदा लेकाइगी लालुंबा थेकोसु इरिली ख यावरिबनी नुमिदांग वैरमदो लिंगजेल ममानबी अनि अहुमगा लोइनना लंबीदुदा सारी मथौ लैता कोइसा चटली इरांग तौरिबनी मतुंगदना नुपा मसा खरसु इनरी थेको लापतक तौरिबदो लेपतुना येंगलिबनी ngasai lingzielna hangat handa lambiduda nok-noktuna chatlibadu ubada thanildo onsingduna hai thanilibo masi ngangse yaroidori masi irang yam taw mayumda kuina thamba yar mi mayumda leijari sida nangna kari oidana mayumda thamoidori ba adu bidumase inakta thamdaba yaje thanil manakongdu hotlaga bhapna dolan sabagi thabakto toksida oiroi nasungna manabi khumu thokpi ma lemna lobuna phaniko ꯅꯪꯁꯦ ꯃꯔꯨꯞ ꯃꯥꯟꯁꯤꯜꯂꯛꯇ꯭ꯔꯤ ꯌꯦꯛꯅꯕꯁꯨ ꯃꯥꯟꯁꯤꯜꯂꯤ ꯑꯩꯅ ꯍꯥꯏꯔꯤꯁꯤꯅ ꯅꯪ ꯅꯊꯃꯣꯏꯗꯣ ꯀꯥꯏꯔꯣꯏꯗꯧꯔꯤꯕꯅꯤꯅꯦ ꯇꯥꯅꯤꯡꯗꯦ ꯑꯁꯨꯛ ꯀꯨꯏꯅ ꯑꯩꯅ ꯅꯨꯄꯤ ꯊꯤꯗꯈꯩ ꯃꯥ ꯆꯥꯎꯕ ꯉꯥꯏꯔꯛꯏꯁꯦ ꯂꯧꯒꯦ ꯍꯥꯏꯗꯨꯅꯕꯨ ꯉꯥꯏꯔꯤꯕꯅꯤ ꯑꯩꯁꯦ ꯊꯦꯛꯀꯣꯅꯤꯅꯤ ꯊꯦꯛꯀꯣ ꯌꯦꯡꯕꯗ ꯀꯜꯂꯨ ꯍꯣꯏ ꯌꯦꯡꯉꯒꯦ ꯏꯔꯤꯂꯤꯈꯩ ꯍꯅꯨꯊꯪꯗꯨꯗ ꯅꯨꯄꯤꯅ ꯌꯥꯕꯤꯔꯛꯇꯕꯒꯤ ꯀꯞꯄꯗꯣ ꯅꯅꯩ ꯑꯩꯍꯥꯛ ꯍꯣꯏ ꯃꯥꯏ ꯍꯥꯏꯗꯨꯅ ꯌꯦꯡꯖꯒꯦ ꯊꯦꯛꯀꯣ ꯃꯃꯤꯠꯇꯨ ꯄꯩꯅ ꯊꯥꯅꯤꯜꯗ ꯌꯦꯡꯉꯤ ꯊꯥꯅꯤꯜ ꯊꯋꯥꯒ ꯁꯥꯕꯤꯕ ꯅꯠꯇꯦ ꯃꯝꯂꯤ ꯇꯧꯔꯛꯄ ꯗꯨꯋꯥꯏꯗ ꯂꯝꯕꯤꯗ ꯍꯪꯒꯠ ꯍꯟꯗꯥ ꯆꯠꯂꯝꯕ ꯀꯥꯡꯕꯨꯗꯨ ꯃꯌꯨꯝꯗ ꯆꯪꯅꯕ ꯂꯝꯕꯤ ꯇꯣꯈꯥꯏꯅꯈ꯭ꯔꯦ ꯂꯤꯡꯖꯦꯜꯁꯨ ꯃꯊꯟꯇ ꯃꯌꯨꯝꯂꯣꯝꯗ ꯂꯥꯛꯏ ꯊꯣꯡꯒꯥꯜ ꯆꯪꯂꯝꯗꯥꯏ ꯇꯨꯡꯗꯒꯤ ꯊꯦꯛꯀꯣꯅ ꯀꯧꯔꯛꯏ ꯂꯤꯡꯖꯦꯜ ꯉꯥꯏꯈꯨ ꯂꯤꯡꯖꯦꯜ ꯃꯃꯥꯏ ꯂꯩꯊꯣꯔꯛꯇꯨꯅ ꯀꯩꯗꯧꯔꯒꯦ ꯈꯨꯔꯥ ꯊꯦꯛꯀꯣ ꯁꯨꯛꯇꯣꯛꯂꯒ ꯈꯨꯔꯥꯏ ꯆꯦꯈꯥꯏꯔꯦ ꯀꯩ ꯍꯥꯏꯕꯅꯣ ꯈꯨꯔꯥ ꯂꯤꯡꯖꯦꯜ ꯑꯩꯁꯦ ꯄꯥꯈꯪ ꯈꯨꯔꯥꯒꯤ ꯃꯤꯡꯒꯧꯗꯣ ꯏꯆꯥꯟ ꯆꯥꯟꯅꯗꯦ ꯇꯥ ꯊꯦꯛꯀꯣ ꯑꯣꯏꯅ ꯀꯧ ꯏꯁ ꯇꯥ ꯊꯦꯛꯀꯣ ꯑꯗꯨꯁꯨ ꯍꯅꯨꯕ ꯅꯪꯉꯣꯟꯗ ꯉꯝꯃꯔꯣꯏ ꯈꯨꯔꯥ ꯑꯗꯨꯝ ꯀꯧꯅꯤ ꯊꯦꯛꯀꯣ ꯄꯨꯛꯅꯤꯡꯗ ꯍꯣꯏꯗ ꯍꯧꯖꯤꯛ ꯀꯧꯅꯤꯡꯕ ꯀꯧꯔꯁꯨ ꯍꯌꯦꯡꯋꯥꯏ ꯑꯗꯨꯝ ꯃꯣꯏ ꯇꯥꯗ ꯑꯣꯟꯈ꯭ꯔꯗꯧꯗꯨꯕꯨ ꯀꯧꯅꯤꯡꯕ ꯀꯧꯖꯔꯁꯅꯤ ꯀꯩꯗꯧꯔꯒꯦ ꯈꯨꯔꯥ ꯑꯩ ꯊꯦꯡꯉꯦ ꯏꯃꯥꯅ ꯍꯟꯖꯤꯜꯂꯛꯀꯦꯅ ꯈꯨ ꯀꯥꯝꯃꯝꯃꯅꯤ ꯑꯇꯩ ꯅꯠꯇꯦꯗ ꯍꯌꯦꯡꯈꯩꯗꯤ ꯂꯝꯕꯤꯗ ꯅꯣꯛꯇꯅ ꯆꯠꯀꯅꯨ ꯍꯥꯏꯒꯦ ꯇꯧꯕꯅꯤ ꯏꯁ ꯀꯔꯤꯒꯤ ꯆꯠꯀꯅꯨ ꯌꯥꯗꯦ ꯈꯨꯔꯥ ꯑꯩꯁꯦ ꯂꯩꯁꯥꯕꯤꯅꯤ ꯂꯩꯁꯥꯕꯤ
ꯍꯧꯖꯤꯛ ꯂꯥꯡꯗꯅ ꯀꯔꯝꯕ ꯃꯇꯝꯗ ꯂꯥꯡꯗꯣꯏꯅꯣ ꯈꯨꯔꯥ ꯍꯣꯏꯗꯧꯅ ꯍꯅꯨꯔꯀꯥꯟꯗ ꯂꯥꯡꯕ ꯌꯥꯕꯁꯨ ꯅꯠꯇꯅ ꯑꯗꯨꯅ ꯑꯩꯗꯤ ꯂꯥꯡꯈꯤꯗꯧꯔꯤ ꯑꯩ ꯍꯅꯨꯕꯁꯦ ꯑꯗꯨꯝ ꯍꯦꯛ ꯅꯞꯄꯦꯃꯤ ꯑꯩꯕꯨ ꯍꯅꯨꯕ ꯑꯩꯗꯣ ꯍꯥꯏꯅꯣꯃꯤ ꯍꯅꯨꯕꯗ ꯍꯅꯨꯕ ꯍꯥꯏꯗꯅ ꯄꯥꯈꯪ ꯃꯆꯥꯗ ꯍꯥꯏꯔꯨ ꯌꯥꯕ꯭ꯔꯣ ꯀꯩꯅꯣ ꯈꯨꯔꯥꯁꯦ ꯑꯍꯜ ꯑꯣꯏꯔꯛꯄꯒꯤ ꯉꯥꯎꯔꯕ꯭ꯔꯥ ꯀꯩꯅꯣꯝ ꯇꯧꯔꯦ ꯈꯨꯔꯥ ꯑꯩ ꯆꯪꯉꯦ ꯈꯨꯔꯥ ꯅꯇꯣꯝꯗ ꯑꯗꯨꯋꯥꯏꯗ ꯉꯥꯎꯒꯦꯁꯨ ꯉꯥꯎꯍꯧꯔꯣ ꯑꯩꯗꯤ ꯆꯪꯉꯒꯦ ꯂꯤꯡꯖꯦꯜ ꯊꯣꯡꯒꯥꯜ ꯀꯥꯟꯁꯤꯟꯈ꯭ꯔꯦ ꯃꯌꯨꯝꯂꯣꯝꯗ ꯆꯪꯈꯤ ꯊꯦꯀꯣ ꯊꯃꯣꯏꯗꯨ ꯃꯌꯤ ꯈꯖꯤꯛꯇꯤ ꯆꯠꯂꯒꯨꯝ ꯇꯧꯏ ꯑꯁꯥ ꯈꯖꯤꯛ ꯀꯥꯏꯕꯒꯨꯝꯅꯁꯨ ꯇꯧꯏ ꯑꯇꯩꯒꯤ ꯅꯠꯇꯦ ꯃꯥꯅꯗꯤ ꯅꯨꯡꯁꯤ ꯍꯥꯏꯒꯦ ꯈꯟꯖꯔꯤꯕꯗꯨꯗ ꯍꯅꯨꯕ ꯍꯥꯏꯔꯝꯕꯗꯨꯗ ꯊꯃꯣꯏꯗꯨ ꯀꯥꯏꯔꯤꯕꯅꯤ ꯅꯤꯡꯕ ꯈꯖꯤꯛ ꯀꯥꯏꯅ ꯃꯌꯨꯝꯗ ꯍꯜꯂꯛꯄꯅꯤ ꯊꯥꯔꯣ ꯊꯦꯀꯣ ꯎꯕꯗ ꯍꯥꯏꯔꯛꯏ ꯀꯔꯤꯅꯣ ꯍꯟꯖꯤꯜꯂꯛꯑꯣꯏ ꯍꯥꯏꯔꯝꯃꯒ ꯊꯣꯛꯈ꯭ꯔꯒ ꯑꯃꯨꯛ ꯍꯟꯖꯤꯜꯂꯛꯏꯁꯤꯅ ꯂꯥꯏꯃ ꯏꯀꯥꯏꯕꯗꯤ ꯈꯪꯗꯕ ꯖꯥꯠꯅꯤꯀꯣ ꯑꯔꯤꯕꯁꯤꯡꯁꯦ ꯊꯦꯀꯣ ꯈꯔꯒ ꯊꯃꯣꯏ ꯀꯥꯏꯅ ꯂꯥꯛꯂꯤꯉꯩꯗꯨꯗ ꯑꯗꯨꯝꯅ ꯍꯥꯏꯖꯤꯜꯂꯛꯄꯗꯨꯗ ꯁꯧꯔꯥꯡꯅꯅ ꯈꯨꯝꯂꯛꯏ ꯑꯣ ꯀꯨꯁꯤꯅꯤ ꯀꯨꯁꯤ ꯌꯨꯝꯅꯤ ꯀꯩꯅꯣ ꯑꯩꯅ ꯈꯪꯗꯦ ꯁꯤ ꯍꯥꯏꯔꯝ ꯃꯥꯒꯤ ꯀꯥꯗ ꯄ꯭ꯔꯞ ꯆꯪꯈꯤ ꯊꯥꯔꯣꯅ ꯍꯥꯏꯍꯧꯏ ꯍꯥꯏ ꯆꯥꯛꯀ ꯍꯥꯞꯇꯦꯀꯣ ꯏꯇꯣꯝꯇꯒꯤꯅꯤ ꯊꯣꯡꯂꯤꯕꯁꯦ ꯂꯥꯝꯂꯒꯅ ꯅꯈꯨꯠ ꯄꯥꯜꯂꯤꯗꯅ ꯊꯣꯡꯂꯒ ꯑꯗꯨꯝ ꯆꯥꯖꯧ ꯑꯗꯨ ꯐꯥꯎꯗꯤ ꯊꯤꯡꯕꯤꯔꯔꯣꯏꯒꯦ ꯅꯨꯃꯤꯠ ꯑꯁꯤꯃꯁꯨ ꯍꯧꯈꯤ ꯃꯊꯪꯒꯤ ꯅꯨꯃꯤꯠꯅꯤ ꯊꯦꯀꯣꯒꯤ ꯃꯆꯥꯅꯨꯄꯤ ꯑꯇꯣꯝꯕꯤ ꯊꯥꯔꯤꯛ ꯑꯗꯨ ꯃꯄꯥꯝꯗ ꯂꯥꯛꯇꯨꯅ ꯃꯃꯥꯒ ꯋꯥ ꯇꯥꯟꯅꯩ ꯏꯃꯥ ꯍꯟꯗꯛꯇꯤ ꯇꯥꯆꯧꯗꯣ ꯌꯥꯅꯕ ꯈꯔ ꯍꯥꯏꯅꯧꯀꯣ ꯅꯨꯄꯤꯗꯣ ꯐꯈ꯭ꯔꯖꯥꯠꯅꯤ ꯆꯍꯤꯕꯨꯗꯤ ꯈꯔ ꯂꯤꯔꯦ ꯑꯩꯈꯣꯏ ꯇꯥꯆꯧꯒ ꯏꯍꯟ ꯍꯟꯅꯔꯝꯃꯣꯏ ꯑꯗꯨꯗꯤ ꯑꯔꯤꯕꯤꯅꯤꯅꯦ ꯍꯣꯏ ꯃꯥꯅꯤ ꯑꯔꯤꯕꯤꯅ ꯐꯠꯇ꯭ꯔꯣ ꯏꯃꯥ ꯆꯍꯤꯁꯨ ꯂꯤꯔꯕꯅꯤꯅ ꯒ꯭ꯌꯥꯟꯁꯨ ꯇꯥꯔꯦ ꯌꯨꯝ ꯄꯨꯕꯗꯤ ꯏꯔꯥꯏ ꯂꯥꯏꯅ ꯑꯗꯨꯝ ꯉꯝꯃꯅꯤ ꯑꯔꯤꯕꯤ ꯍꯥꯏꯁꯦ ꯁꯝꯅ ꯍꯥꯏꯔꯕꯗ ꯃꯌꯨꯝ ꯄꯥꯟ ꯈꯪꯗꯕꯤ ꯑꯣꯏꯗꯣꯏꯅꯤ ꯅꯠꯇ꯭ꯔꯥ ꯆꯨꯝꯗ꯭ꯔꯣ ꯑꯣꯏꯔ ꯀꯩꯗꯧꯔꯒꯦ ꯁꯦꯜꯁꯨ ꯄꯥꯏ ꯅꯨꯄꯤꯗꯣ ꯃꯥꯅ ꯌꯨꯝꯁꯤꯒꯤ ꯃꯧ ꯑꯣꯏꯔꯗꯤ ꯑꯩꯈꯣꯏ ꯏꯃꯨꯡꯁꯦ ꯅꯨꯡꯉꯥꯏꯕꯗ ꯍꯌꯦꯡ ꯏꯃꯥ ꯁꯤꯕꯗ ꯀꯥꯁꯦ ꯂꯩꯔꯩꯄꯥꯛꯇ ꯀꯥꯅꯕ ꯁꯅꯥꯒꯤ ꯀꯩꯔꯥꯛ ꯐꯥꯎ ꯁꯥꯕ ꯉꯝꯗꯣꯔꯤꯕ ꯅꯨꯄꯤꯅꯤ ꯅꯨꯄꯤ ꯑꯔꯥꯏꯕ ꯅꯠꯇꯦ ꯌꯥꯔꯦ ꯍꯩ ꯄꯥꯎ ꯇꯝꯃꯤꯅꯦꯅ ꯈꯤꯠ ꯍꯦꯟꯖꯤꯟꯃꯟꯈ꯭ꯔꯦ ꯁꯅꯥꯒꯤ ꯀꯩꯔꯥꯛ ꯀꯥꯏꯅ ꯑꯣꯟꯊꯣꯛꯅꯕꯨ ꯍꯩꯈ꯭ꯔꯦꯅꯦ ꯏꯆꯥꯗꯤ ꯍꯥ ꯋꯥ ꯉꯥꯡꯕꯁꯦ ꯑꯗꯨꯁꯨ ꯑꯩ ꯁꯤꯕꯗ ꯊꯥꯒꯗꯧꯔꯤꯕ ꯀꯩꯔꯥꯛ ꯑꯩꯁꯦ ꯌꯥꯝ ꯁꯤꯍꯟꯅꯤꯡꯕꯒꯤ ꯋꯥꯔꯣ ꯍꯥ ꯌꯥꯝ ꯁꯤꯍꯟꯅꯤꯡꯕꯒꯤ ꯋꯥꯔꯥꯏꯕ ꯑꯗꯨꯒꯤ ꯅꯠꯇꯦ ꯃꯤꯃ ꯅꯨꯄꯤꯗꯨ ꯐꯃꯟꯕꯗꯨꯗ ꯏꯅꯝ ꯑꯣꯏꯅꯤꯡ ꯇꯧꯕꯅꯤ ꯑꯩꯅꯒ ꯍꯥꯏꯖꯤꯟꯅꯕ ꯅꯠꯇꯦ ꯊꯕꯛꯀ ꯐꯈ꯭ꯔꯖꯥꯠꯅꯤ ꯅꯠꯇꯦ ꯏꯃꯥ ꯌꯥꯇꯣꯝꯕꯤ ꯅꯪꯅ ꯁꯤꯠꯇꯕꯤꯗꯨꯕꯨ ꯅꯕꯨꯡꯒꯤꯅꯦꯗꯨꯅ ꯄꯨꯁꯤꯜꯂꯛꯂꯤꯕꯁꯤꯕꯨ ꯁꯦꯡꯅ ꯈꯨꯝꯃꯨ ꯅꯪꯕꯨ ꯅꯨꯄꯤꯗꯨꯗꯒꯤ ꯁꯦꯜ ꯀꯌꯥꯝ ꯌꯥꯝꯅꯗꯤ ꯆꯥꯔꯨꯔꯦ ꯁꯦ ꯀꯣꯏꯒꯅꯨ ꯁꯦꯡ ꯍꯦꯛꯇ ꯈꯨꯝꯃꯨꯁꯦ ꯀꯥꯏꯗꯩꯅꯣꯗ ꯁꯦꯜ ꯆꯥꯕ ꯀꯥꯏ ꯆꯥꯗꯦꯀꯣ ꯑꯩꯈꯣꯏ ꯆꯥꯖꯗꯦ ꯍꯩ ꯅꯪꯁꯤ ꯑꯩꯅ ꯄꯣꯛꯂꯤꯕ ꯏꯆꯥꯅꯤ ꯅꯒꯨꯜ ꯈꯪꯕ ꯖꯥꯠꯅꯤ ꯃꯤꯒꯤ ꯁꯦꯜꯗꯣ ꯌꯥꯝ ꯊꯨꯅ ꯁꯤꯡꯈꯣꯀꯣ ꯅꯪꯒꯤ ꯑꯔꯤꯕꯤꯗꯨꯗꯤ ꯊꯝꯀꯣ ꯅꯆꯦꯁꯤꯡꯗꯨꯅ ꯇꯅꯧꯕꯤ ꯃꯌꯥꯝ ꯄꯨꯁꯤꯜꯂꯛꯄ ꯐꯥꯎꯕ ꯌꯥꯈꯤꯗ꯭ꯔꯕ ꯅꯕꯨꯡꯅꯤ ꯀꯅꯥ ꯈꯪꯕ ꯃꯥꯒꯁꯨ ꯆꯍꯤ ꯂꯦꯡꯒꯥ ꯑꯣꯏꯕ ꯄꯥꯝꯂꯝꯂꯕꯗꯤ ꯑꯗꯨꯅ ꯏꯃꯥ ꯋꯥꯁꯦ ꯇꯥꯆꯧꯗꯤ ꯏꯃꯥꯅ ꯑꯃꯨꯛ ꯍꯧꯗꯣꯛꯄꯤꯌꯨꯕ ꯍꯧꯗꯣꯛꯎ ꯃꯈꯥꯗꯤ ꯑꯩ ꯊꯣꯛꯄ ꯇꯧꯒꯦ ꯃꯤ ꯏꯃꯥ ꯈꯪꯗꯦ ꯑꯩꯒ ꯀꯧꯅꯗꯦ ꯑꯗꯨꯅ ꯑꯩꯗꯤ ꯅꯕꯨꯡꯗ ꯋꯥ ꯍꯥꯏꯕ ꯇꯜꯂꯤ ꯅꯪ ꯂꯥꯛꯂꯤꯉꯩ ꯅꯁꯥꯅ ꯍꯥꯏꯒꯦꯗꯤ ꯍꯥꯏꯖꯔꯝꯃꯤ ꯑꯁꯤꯕꯨ ꯑꯩꯅ ꯀꯃꯥꯏ ꯍꯥꯏꯗꯣꯏꯅꯣ ꯇꯥꯂꯛ ꯑꯗꯨꯗ ꯃꯆꯦ ꯌꯥꯏꯃꯁꯨ ꯍꯦꯛ ꯂꯥꯛꯏ ꯃꯅꯥꯎ ꯂꯩꯔꯝꯕꯗꯨꯗ ꯅꯣꯛꯇꯨꯅ ꯀꯧꯏ ꯍꯩꯃ ꯊꯥꯔꯦꯛ ꯅꯪꯁꯨ ꯂꯥꯛꯏꯕꯣꯏꯔꯦ ꯍꯣꯏ ꯆꯦ ꯌꯥꯏ ꯂꯥꯛꯇꯕ ꯀꯨꯏꯔꯦꯅ ꯂꯥꯛꯑꯝꯃꯤꯅꯦ ꯁꯅꯥꯔꯩ ꯆꯪꯁꯤꯜꯂꯛꯇꯨꯅ ꯃꯅꯥꯎꯒ ꯃꯃꯥꯒꯒꯤ ꯃꯅꯥꯛꯇ ꯐꯝꯊꯩ ꯊꯥꯔꯣꯅ ꯅꯪꯕꯨ ꯁꯨꯝꯅ ꯂꯥꯛꯄ꯭ꯔꯣ ꯀꯔꯤ ꯂꯩꯒꯦ ꯂꯥꯛꯇꯕꯁꯨ ꯀꯨꯏꯔꯦ ꯑꯗꯒꯤ ꯑꯩꯈꯣꯏ ꯇꯥꯆꯧꯒꯤ ꯃꯇꯥꯡꯗꯁꯨ ꯋꯥꯔꯤ ꯈꯔ ꯁꯥꯒꯦ ꯍꯥꯏꯗꯨꯅ ꯂꯥꯛꯂꯤꯕꯅꯤ ꯅꯪꯒꯤꯅ ꯀꯔꯤ ꯋꯥꯔꯤ ꯇꯥꯆꯧꯒꯤ ꯃꯇꯥꯡꯗꯗꯤ ꯀꯩꯕꯨ ꯑꯣꯏꯅꯤ ꯍꯥꯏꯒꯦ ꯅꯨꯄꯤꯒꯤꯅꯤ ꯅꯨꯄꯤ ꯑꯐꯕ ꯑꯃ ꯂꯩꯔꯦ ꯃꯁꯛꯁꯨ ꯐꯖꯩ ꯆꯍꯤꯁꯨ ꯌꯥꯝ ꯂꯤꯕ ꯑꯣꯏꯗ꯭ꯔꯤ 18, 19 ꯁ꯭ꯋꯥꯏ ꯑꯣꯏꯔꯝꯒꯅꯤ ꯑꯩꯅꯁꯨ ꯃꯁꯥꯗ ꯏꯅꯝꯃ ꯑꯣꯏꯖꯒꯦ ꯍꯥꯏꯗꯨꯅ ꯍꯦꯛ ꯍꯥꯏꯔꯨꯔꯦ ꯑꯗ ꯃꯥꯅꯁꯨ ꯍꯔꯥꯎ ꯍꯦꯛꯇ ꯌꯥꯔꯛꯄꯒꯤ ꯋꯥꯅꯤꯁꯦ ꯄꯥꯎꯁꯦ ꯑꯩ ꯏꯃꯥꯒ ꯇꯥꯆꯧꯒꯗ ꯇꯝꯂꯨꯔꯒꯦ ꯍꯥꯏꯗꯨꯅ ꯍꯦꯛꯇ ꯆꯦꯜꯂꯛꯏꯅꯤ ꯃꯃꯥꯅ ꯈꯨꯝꯕꯒ ꯅꯪꯗꯤ ꯊꯥꯔꯤꯛꯅ ꯐꯠ ꯈꯨꯝꯂꯛꯏ ꯑꯗꯨꯒꯤ ꯑꯣꯏꯔꯗꯤ ꯏꯆꯦ ꯑꯣꯏꯔꯔꯣꯏꯗ ꯀꯔꯤꯒꯤ ꯑꯣꯏꯔꯣꯏꯗꯣꯏꯕ ꯑꯩꯅ ꯂꯥꯛꯂꯤꯕꯁꯤꯁꯨ ꯑꯩꯈꯣꯏ ꯇꯥꯆꯧꯒꯤ ꯃꯇꯥꯡꯗꯅꯤ ꯃꯥꯒꯤ ꯅꯨꯄꯤ ꯑꯐꯕ ꯑꯃ ꯂꯩꯔꯦ ꯍꯥꯏꯗꯅ ꯏꯃꯥꯒ ꯋꯥ ꯇꯥꯟꯅꯕ ꯂꯥꯛꯂꯤꯕꯅꯤ ꯏꯃꯥꯅꯁꯨ ꯌꯥꯔꯦ ꯇꯥꯆꯧ ꯈꯛꯇꯃꯛ ꯉꯥꯏꯔꯦ ꯑꯩ ꯂꯥꯛꯂꯤꯉꯩꯁꯤꯗ ꯇꯥꯆꯧꯗꯁꯨ ꯋꯥꯐꯝꯁꯦ ꯍꯧꯗꯣꯛꯑꯝꯃꯒꯦ ꯍꯥꯏꯗꯅ ꯂꯥꯛꯏꯕꯅꯤ ꯑꯗꯨꯕꯨ ꯀꯩꯗꯧꯏ ꯍꯥꯏꯒꯦ ꯇꯥꯆꯧꯗ ꯍꯧꯗꯣꯛꯇ꯭ꯔꯤꯕ ꯑꯣꯏꯔꯗꯤ ꯍꯧꯗꯣꯛꯎꯔꯅꯨ ꯑꯩꯒꯤꯁꯤ ꯑꯣꯏꯅ ꯍꯥꯏꯅꯔꯁꯤ ꯃꯁꯛꯁꯨ ꯐꯖꯩ ꯀꯥꯏꯗꯩꯅꯣꯗ ꯏꯆꯦ ꯑꯗꯨ ꯌꯥꯔꯣꯏ ꯃꯤ ꯑꯩꯁꯨ ꯅꯨꯄꯤꯗꯨꯗ ꯋꯥ ꯍꯧꯗꯣꯛꯂꯨꯔꯕꯅꯤ ꯆꯣꯞꯄꯒ ꯌꯥꯕ ꯅꯠꯇꯦ ꯑꯩꯁꯨꯅꯦ ꯅꯨꯄꯤꯗꯨꯗ ꯋꯥ ꯍꯧꯗꯣꯛꯂꯨꯔꯕ ꯑꯗꯨꯅ ꯌꯥꯔꯒꯗꯤ ꯅꯪꯒꯤꯗꯣ ꯍꯥꯏꯗꯣꯛꯈ꯭ꯔꯣ ꯃꯇꯨꯡꯗ ꯑꯃꯨꯛ ꯅꯪꯅ ꯈꯟꯖꯕ ꯃꯤꯗꯣ ꯑꯗꯨ ꯑꯣꯏꯅ ꯍꯦꯛ ꯍꯥꯏꯅꯔꯁꯤ ꯍꯟꯗꯛꯀꯤꯁꯤꯃꯗꯤ ꯅꯪ ꯅꯁꯤꯒꯤ ꯃꯥꯏ ꯌꯦꯡꯉꯣ ꯊꯥꯔꯦꯛ ꯐ꯭ꯔꯪ ꯁꯥꯎꯒꯠꯇꯨꯅ ꯍꯦꯔ ꯏꯆꯦꯒꯤ ꯋꯥꯗꯣ ꯏꯁꯣꯏ ꯁꯣꯏꯔꯦ
ꯅꯠꯇꯦ ꯃꯊꯪꯗ ꯍꯥꯏꯅꯁꯤ ꯍꯥꯏꯁꯤꯕꯨ ꯇꯥꯆꯧꯗꯤ ꯑꯃꯈꯛꯇꯅꯤ ꯏꯇꯩꯒꯤ ꯑꯣꯏꯅ ꯍꯥꯏꯅꯁꯤ ꯍꯥꯏꯔꯤꯕ꯭ꯔꯥ ꯁꯅꯥꯔꯩꯗꯣ ꯈꯣꯟꯖꯦꯜ ꯀꯜꯂꯞ ꯈꯨꯝꯃꯤ ꯀꯌꯥꯗ ꯉꯝꯂꯤꯕ ꯑꯉꯥꯡꯅꯣ ꯍꯦ ꯑꯉꯥꯡ ꯅꯆꯤꯟꯅꯔꯩ ꯐꯥꯖꯤꯜꯂꯨ ꯏꯆꯤꯜ ꯏꯅꯥꯎ ꯋꯥ ꯌꯥꯝ ꯀꯥꯏꯅꯔꯛꯀꯅꯤ ꯑꯅꯤꯃꯛ ꯌꯦꯡꯅꯤꯡꯗꯦ ꯅꯄꯥꯝꯗ ꯂꯥꯛꯂꯒ ꯈꯠꯅꯔꯤꯕꯗꯨꯕꯨ ꯅꯃꯥꯏꯗꯨ ꯏꯀꯥꯏꯗ꯭ꯔꯣ ꯊꯥꯔꯤꯛꯅ ꯑꯗꯨ ꯑꯗꯥ ꯈꯪꯗꯦ ꯑꯩꯗꯤ ꯆꯣꯞꯄ ꯁꯨꯛꯌꯥ ꯌꯥꯔꯣꯏ ꯍꯥꯏꯔꯤꯕꯁꯤꯅꯤ ꯁꯅꯥꯔꯩꯅꯁꯨ ꯍꯥꯏ ꯃꯃꯥꯡꯗꯁꯨ ꯑꯩꯕꯨ ꯆꯣꯞꯍꯟꯈ꯭ꯔꯦꯗꯅ ꯍꯟꯗꯛꯇꯤ ꯑꯩꯕꯨ ꯆꯣꯞꯍꯟꯅꯕ ꯁꯤꯟꯕ ꯌꯥꯔꯣꯏ ꯍꯥꯏꯔꯤꯕꯁꯤꯅꯤ ꯑꯅꯤꯗꯨ ꯃꯔꯩ ꯄꯪꯌꯦꯠꯇ ꯌꯦꯠꯅꯩ ꯊꯔꯣꯅ ꯍꯥꯏꯕꯒ ꯇꯥꯗꯦ ꯏꯃꯨꯡꯗ ꯃꯥꯒꯤ ꯀꯥꯗ ꯉꯁꯥꯏꯗꯒꯤ ꯃꯄꯥꯜꯗ ꯉꯥꯡꯅꯔꯤꯕꯁꯤꯡꯗꯨ ꯇꯥꯔꯤꯕ ꯊꯦꯛꯀꯣ ꯇꯥꯕ ꯉꯝꯂꯛꯇ꯭ꯔ ꯃꯥꯜꯂꯦ ꯏꯃꯨꯡꯗꯒꯤ ꯃꯄꯥꯜꯗ ꯄ꯭ꯔꯞ ꯊꯣꯔꯛꯇꯨꯅ ꯍꯥꯏ ꯃꯈ꯭ꯋꯥꯡꯒ ꯃꯦꯠꯇꯨꯅ ꯁꯥꯎꯅ ꯅꯣꯏ ꯃꯉꯥꯏꯔꯦꯅꯦ ꯍꯥ ꯑꯍꯩ ꯑꯄꯥ ꯁꯥꯔꯤꯁꯦ ꯅꯪꯅ ꯐꯧ ꯁꯤꯠꯄ ꯍꯩꯇ꯭ꯔꯤꯉꯩ ꯅꯌꯨꯝ ꯄꯥꯟꯊꯣꯛꯂꯒ ꯑꯍꯩ ꯑꯄꯥꯒꯁꯨ ꯁꯥꯔꯗꯅ ꯑꯩꯒꯤ ꯃꯩ ꯁꯣꯞꯄ ꯌꯥꯔꯣꯏ ꯑꯗꯨꯗ ꯍꯩ ꯆꯠꯂꯣ ꯄ꯭ꯔꯞ ꯆꯠꯂꯣ ꯆꯠꯂꯣ ꯅꯁꯛꯁꯤꯡꯗꯨ ꯌꯦꯡꯅꯤꯡꯗꯦ ꯅꯣꯏꯗꯤ ꯀꯅꯥꯅ ꯑꯩꯒꯤ ꯅꯨꯄꯤ ꯊꯤꯕꯤꯌꯨ ꯍꯥꯏꯈꯤꯒꯦ ꯃꯔꯩ ꯌꯦꯠꯅꯔꯝꯕ ꯑꯅꯤꯗꯨ ꯆꯞ ꯆꯞ ꯂꯦꯞꯄꯤ ꯊꯦꯛꯀꯣꯅ ꯃꯇꯨꯡ ꯃꯅꯥꯎ ꯑꯩꯒꯤ ꯅꯨꯄꯤ ꯑꯍꯩ ꯑꯄꯥ ꯁꯥꯗꯨꯅ ꯍꯥꯏꯅꯔꯝꯂꯕ ꯑꯩꯕꯨ ꯐꯠꯇꯦ ꯍꯥꯏ ꯃꯕꯨꯡꯒꯤ ꯁꯞꯇ꯭ꯔꯗꯨꯗ ꯑꯅꯤꯗꯨ ꯋꯥꯒ ꯉꯥꯡꯂꯝꯗꯦ ꯐꯨꯛ ꯐꯨꯛ ꯍꯧꯒꯠꯇꯨꯅ ꯍꯦꯛꯇ ꯆꯦꯟꯈꯤ ꯅꯣꯡ ꯅꯤꯅꯤꯒꯤ ꯃꯇꯨꯡꯅꯤ ꯂꯤꯡꯖꯦꯜꯗꯨ ꯅꯨꯄꯥ ꯑꯃ ꯀꯣꯏꯔꯤ ꯅꯨꯄꯥ ꯀꯣꯏꯕꯗꯒꯤ ꯀꯦꯕ ꯅꯥꯟꯕꯁꯨ ꯍꯦꯟꯒꯠꯂꯛꯏ ꯃꯥꯅ ꯀꯣꯏꯔꯤꯕ ꯅꯨꯄꯥꯗꯨꯁꯨ ꯑꯉꯥꯡꯅꯤ ꯑꯅꯤꯗꯨ ꯅꯨꯃꯤꯠ ꯈꯨꯗꯤꯡꯒꯤ ꯎꯅꯩ ꯍꯥꯏꯕ ꯌꯥꯔꯦ ꯊꯦꯛꯀꯣꯅꯁꯨ ꯎꯔꯕꯅꯤ ꯂꯤꯡꯖꯦꯜꯅ ꯅꯨꯄꯥ ꯎꯅꯕꯗꯣ ꯊꯥꯅꯤꯜꯅ ꯑꯩꯅ ꯍꯥꯏꯗ꯭ꯔꯣ ꯑꯣꯏꯔꯣꯏ ꯍꯥꯏꯗ꯭ꯔꯕ ꯑꯩꯒꯤ ꯌꯥꯔꯛꯇ ꯄꯣꯞ ꯇꯥꯔꯝꯃꯅꯤꯅꯦ ꯊꯦꯛꯀꯣ ꯈꯔꯒ ꯏ ꯀꯥꯔꯤꯉꯩ ꯒꯤ ꯍꯥꯏꯔꯛꯄꯗꯨꯗ ꯁꯥꯎꯔꯞꯅ ꯊꯥꯅꯤꯜꯂꯤꯕꯣ ꯅꯪ ꯉꯁꯤ ꯀꯨ ꯌꯧꯖꯅꯤ ꯍꯧꯖꯔꯛꯀꯅꯨꯀꯣ ꯊꯥꯅꯤꯜ ꯅꯣꯛꯅꯤꯡꯕ ꯈꯥꯡꯗꯨꯅ ꯍꯣꯏꯅꯦ ꯍꯣꯏꯅꯦ ꯑꯩ ꯀꯩꯝ ꯍꯥꯏꯖꯔꯣꯏ ꯑꯗꯣ ꯍꯥꯏꯁꯨ ꯍꯥꯏꯕꯅꯤ ꯑꯉꯥꯡꯁꯨ ꯐꯪꯍꯧꯗ꯭ꯔꯕꯅꯤꯅ ꯅꯁꯨꯡ ꯅꯃꯥꯟꯅꯕꯤ ꯑꯃ ꯌꯦꯡꯍꯧꯕꯅ ꯆꯨꯝꯂꯣꯏꯗ꯭ꯔꯣ ꯑꯔꯤꯕꯤꯗꯤ ꯌꯥꯝ ꯂꯩꯌꯦ ꯀꯣꯛꯊꯣꯡ ꯑꯃ ꯂꯩꯗ ꯑꯃ ꯌꯥꯔꯛꯇ꯭ꯔꯁꯨ ꯑꯃꯗ ꯌꯦꯡꯕ ꯌꯥꯅꯤ ꯅꯪ ꯍꯦꯛ ꯂꯧ ꯍꯣꯏ ꯑꯩꯈꯣꯏꯗꯤ ꯏꯆꯥ ꯂꯩꯔꯦ ꯊꯦꯛꯀꯣ ꯃꯥꯏꯊꯣꯡ ꯑꯗꯨ ꯏꯁꯨꯛ ꯁꯨꯛꯊꯅ ꯐꯥꯒꯤ ꯅꯠꯇꯦ ꯀꯝꯗꯧꯁꯤꯒꯦ ꯍꯥꯏꯗꯣ ꯑꯝꯇ ꯈꯟꯅꯁꯤ ꯃꯗꯨꯒꯤ ꯑꯉꯥꯡ ꯃꯤꯠ ꯌꯥꯝꯕꯤꯗꯣ ꯃꯗꯣ ꯈꯔꯗꯤ ꯍꯦꯃꯟꯕꯅꯤ ꯏꯃꯥꯡꯁꯤꯗ ꯅꯣꯛ ꯅꯣꯛꯇꯅ ꯅꯨꯄꯥꯗꯨꯒ ꯃꯥꯅ ꯇꯧꯔꯤꯗꯣ ꯑꯩ ꯊꯃꯣꯏꯁꯤꯗ ꯊꯥꯡꯅ ꯊꯤꯟꯕꯒ ꯆꯞ ꯃꯥꯟꯅꯩ ꯑꯩ ꯂꯩꯐꯝ ꯈꯪꯗ꯭ꯔꯦ ꯍꯥꯏ ꯋꯥꯅꯤ ꯍꯩꯃ ꯉꯁꯥꯏꯗꯒꯤ ꯍꯥꯏꯔꯤ ꯋꯥꯁꯤ ꯅꯅꯥꯗꯨꯅ ꯇꯥꯗꯕꯤ ꯅꯤꯡꯒꯣꯡꯗꯨꯅ ꯇꯥꯔ ꯃꯥꯜꯂꯦꯅꯦ ꯊꯥꯅꯤꯜ ꯑꯩꯅ ꯑꯁꯨꯛ ꯀꯨꯏꯅ ꯅꯨꯄꯤ ꯊꯤꯗ ꯂꯩꯔꯛꯂꯤꯕꯁꯦ ꯐꯥꯒꯤ ꯅꯠꯇꯦ ꯊꯥꯅꯤꯜ ꯁꯣꯔ ꯁꯥꯡꯅ ꯍꯣꯟꯗꯣꯛꯂꯒ ꯍꯣꯏꯅꯦ ꯆꯨꯝꯃꯦꯕ ꯑꯗ ꯅꯪꯅ ꯅꯨꯡꯁꯤ ꯍꯥꯏꯔꯨꯕꯁꯨ ꯂꯩꯇꯦ ꯁꯤꯗ ꯀꯔꯤ ꯇꯧꯁꯤ ꯍꯥꯏꯔꯤꯕꯅꯣ ꯍꯥ ꯃꯤ ꯑꯉꯥꯡꯗꯨꯗꯤ ꯍꯧꯖꯤꯛ ꯅꯨꯄꯥꯁꯨ ꯀꯣꯏꯈ꯭ꯔꯦ ꯁꯤꯗ ꯅꯪꯅ ꯑꯃꯨꯛ ꯀꯔꯤꯅꯣ ꯇꯧꯔꯨꯗꯣꯏꯁꯤꯕꯣ ꯅꯨꯡꯁꯤ ꯍꯥꯏꯔꯨꯔꯁꯨ ꯍꯧꯖꯤꯛꯇꯤ ꯌꯥꯔꯔꯣꯏ ꯅꯨꯄꯥ ꯀꯣꯏꯈ꯭ꯔꯕꯅꯤꯅ ꯅꯠꯇ꯭ꯔꯒ ꯊꯥꯅꯤꯜ ꯍꯦꯛꯇ ꯐꯥꯔꯁꯤꯔꯣ ꯊꯥꯅꯤꯜ ꯃꯃꯤꯠ ꯃꯅꯥ ꯂꯥꯎꯊꯣꯛꯂꯒ ꯏꯁ ꯃꯥꯏ ꯉꯝꯃꯣꯏ ꯏꯆꯥ ꯄꯤꯛꯂꯤ ꯀꯣꯅꯨꯡꯒꯤ ꯂꯩꯅꯨꯡ ꯀꯩꯁꯨꯝꯁꯪꯗ ꯄꯨꯟꯁꯤ ꯂꯦꯟꯕꯒ ꯉꯝꯖꯔꯣꯏ ꯐꯥꯕ ꯄꯨꯟꯕꯒꯤ ꯊꯕꯛꯇꯨꯃ ꯅꯅꯥꯏ ꯌꯥꯎꯕ ꯉꯝꯖꯔꯣꯏ ꯒꯙꯥ ꯅꯨꯄꯤ ꯐꯥꯕꯕꯨ ꯃꯤꯃꯥꯡ ꯊꯣꯡꯅ ꯐꯥꯒꯗ꯭ꯔꯣ ꯅꯉꯣꯟꯅ ꯅꯔꯣꯟꯗꯒꯤ ꯐꯥꯗꯧꯅꯤ ꯅꯨꯄꯤꯒꯤꯗꯤ ꯑꯍꯤꯡꯕꯨ ꯂꯦꯟꯈ꯭ꯔꯕꯗꯤ ꯂꯣꯏꯔꯦ ꯑꯗꯨꯝ ꯅꯣꯡꯉꯥꯟꯕꯗ ꯏꯁꯥꯅ ꯌꯥꯏ ꯍꯥꯏꯗꯅ ꯈꯨꯝꯃꯗꯧꯅꯤ ꯆꯨꯝꯃꯤ ꯅꯨꯄꯤꯒꯤ ꯌꯦꯛꯅꯕꯗꯤ ꯑꯍꯤꯡ ꯀꯧꯕꯤ ꯃꯥꯅꯤ ꯃꯗꯨꯒꯤ ꯈꯨꯗꯣꯡꯆꯥꯕꯗꯨ ꯊꯦꯛꯀꯣꯅ ꯂꯧꯒꯗꯧꯔꯤ ꯃꯃꯥꯟꯅꯕꯁꯤꯅ ꯒꯤꯔꯤ ꯒꯤꯔꯤ ꯇꯛꯄꯁꯤꯗ ꯊꯥꯅꯤꯜ ꯃꯥꯁꯨ ꯋꯥꯗꯨ ꯀꯟꯊꯣꯛꯂꯨꯕ ꯉꯝꯗ꯭ꯔꯦ ꯍꯩꯇꯣꯟꯕꯤꯗꯨ ꯀꯩꯊꯦꯜ ꯃꯆꯥ ꯐꯥꯎ ꯃꯅꯥ ꯃꯁꯤꯡ ꯂꯩꯕ ꯊꯣꯔꯛꯄꯅꯤ ꯈꯨꯜꯒꯤ ꯂꯝꯄꯥꯛ ꯐꯥꯎꯗꯨꯅ ꯂꯥꯛꯄꯗ ꯃꯆꯥꯅ ꯅꯨꯄꯥ ꯑꯃꯒ ꯅꯛꯅ ꯐꯝꯃꯤꯟꯅꯗꯨꯅ ꯂꯩꯔꯤꯕꯗꯨ ꯍꯦꯛ ꯎꯏ ꯆꯠꯂꯝꯕ ꯂꯦꯞꯇꯨꯅ ꯃꯈ꯭ꯋꯥꯡ ꯃꯦꯠ ꯁꯣꯜꯂꯤ ꯇꯧꯁꯥꯏꯁꯤ ꯌꯦꯡꯉꯨꯅꯦ ꯆꯍꯤ ꯁꯨꯏ ꯈꯪꯗꯦ ꯁꯨꯗꯤ ꯈꯪꯗꯦ ꯃꯋꯥꯒꯁꯨ ꯀꯣꯏꯗꯅ ꯇꯧꯔꯤꯅꯦ ꯈꯪꯅꯤ ꯍꯩꯇꯣꯟꯕꯤ ꯄ꯭ꯔꯞ ꯄ꯭ꯔꯞ ꯆꯪꯁꯤꯜꯂꯛꯏ ꯂꯤꯡꯖꯦꯜ ꯅꯣꯛꯐꯦꯠ ꯅꯣꯛꯐꯦꯠ ꯈꯣꯝꯕꯗ ꯍꯥꯏꯐꯦꯠ ꯃꯈꯨꯠꯇꯨꯅ ꯊꯥꯔꯒ ꯍꯥꯏ ꯑꯩꯕꯨ ꯐꯖꯩ ꯀꯥꯏ ꯍꯦꯛꯇ ꯍꯥꯏꯖꯤꯜꯂꯤ ꯍꯩꯃ ꯑꯁꯦꯡꯕꯩꯅꯦꯃꯤ ꯅꯪꯁꯦ ꯐꯖꯩ ꯁꯥꯊꯤꯅ ꯐꯖꯩ ꯑꯗꯣ ꯍꯌꯦꯡꯋꯥꯏ ꯅꯣꯏ ꯌꯨꯝꯗ ꯂꯩꯔꯒ ꯑꯩꯕꯨꯗꯤ ꯂꯨꯅ ꯇꯧꯕꯤꯒꯗ꯭ꯔꯥ ꯑꯩꯒꯤ ꯅꯨꯄꯤꯕꯨ ꯂꯨꯅ ꯇꯧꯗ꯭ꯔꯗꯤ ꯀꯅꯥꯅ ꯇꯧꯔꯁꯨ ꯍꯥꯏꯅꯣ ꯑꯗꯨꯕꯣꯕ ꯍꯌꯦꯡꯋꯥꯏ ꯅꯣꯏ ꯏꯃꯥꯒ ꯑꯩꯒ ꯁꯨꯝ ꯁꯝꯒ ꯐꯣꯏꯅꯔꯒ ꯈꯠꯅꯕꯗ ꯑꯩꯒꯤ ꯃꯤꯆꯪ ꯆꯪꯂꯒ ꯅꯪꯁꯨ ꯅꯣꯏ ꯏꯃꯥꯒꯤ ꯃꯁꯝ ꯐꯣꯏꯔꯧꯀꯣ ꯍꯥ ꯏꯃꯥꯒꯤ ꯁꯝ ꯐꯣꯏꯗꯣꯏꯕ ꯑꯗꯨꯁꯨ ꯑꯩꯅ ꯉꯝꯃꯣꯏꯗ꯭ꯔꯥ ꯍꯥꯏꯁꯦ ꯈꯪꯍꯧꯗꯦ ꯂꯤꯡꯖꯦꯜꯒꯤ ꯃꯅꯥꯗꯨ ꯇꯥ ꯄꯥꯏꯗꯨꯅ ꯆꯤꯡꯈꯠꯂꯛꯄ ꯂꯤꯡꯖꯦꯜ ꯑꯐꯤꯡ ꯑꯐꯥꯏꯅ ꯀꯅꯥꯅꯣ ꯀꯅꯥ ꯃꯥꯜꯂꯤꯌꯥ ꯂꯤꯡꯖꯦꯜ ꯂꯠꯂꯠ ꯇꯧꯅ ꯏꯃꯥ ꯍꯩꯇꯣꯝꯕꯤ ꯃꯆꯥꯒꯤ ꯃꯅꯥꯗꯨ ꯄꯥꯏꯗꯨꯅ ꯆꯤꯡꯅ ꯆꯍꯤ ꯁꯨꯗꯅ ꯏꯔꯥꯡ ꯇꯧꯕꯤ ꯅꯪ ꯈꯪꯅꯤ ꯍꯣꯏ ꯃꯁꯤꯗꯤ ꯅꯥꯌꯦ ꯏꯃꯥ ꯏꯅꯦꯝꯕꯣ ꯅꯥꯅꯤ ꯇꯞꯅ ꯆꯤꯡꯕꯤ ꯍꯩꯇꯣꯝꯕꯤꯅ ꯏꯅꯦꯝꯕꯣ ꯀꯥꯏꯅ ꯍꯧꯖꯤꯛ ꯐꯥꯎ ꯐꯃꯨꯡꯗ ꯃꯄꯥꯟ ꯊꯣꯛꯆꯤꯜꯂꯝꯈꯤꯅꯤ ꯑꯗꯨꯒ ꯏꯅꯦꯝꯕꯣ ꯑꯣꯏꯌꯦ ꯍꯦ ꯌꯦꯡꯅꯤꯡꯗꯦꯀꯣ ꯆꯠꯂꯣ ꯆꯔꯥ ꯋꯥꯟꯕꯒꯤ ꯃꯇꯝ ꯍꯦꯟꯗꯣꯛꯈ꯭ꯔꯅꯤ ꯄꯨꯔꯞ ꯊꯨꯅ ꯆꯠꯂꯨ ꯍꯣꯏꯅꯦ ꯆꯔꯥ ꯋꯥꯟꯕ ꯍꯥꯏꯔꯒ ꯆꯥꯛꯇꯨ ꯈꯛ ꯂꯥꯝꯃꯤ ꯆꯤꯡꯂꯒ ꯄꯨꯔꯛꯄꯗꯣ ꯃꯌꯨꯝ ꯌꯧꯔꯐꯥꯎ ꯊꯥꯗꯣꯛꯇꯦ ꯏꯕꯣꯍꯜ ꯇꯧꯔꯛꯂꯤꯕ ꯃꯇꯧꯗꯨꯗ ꯉꯛꯅ ꯍꯪꯉꯤ ꯀꯔꯤꯅꯣ ꯃꯃꯥ ꯅꯆꯥꯅꯨꯄꯤꯁꯤꯕꯨ ꯍꯨꯏ ꯁꯤꯡꯕꯒꯤ ꯃꯑꯣꯡꯗ
mana parega soro soro singlakli budubo kaidaramagi nachanupi na haitombi masabu thadok nupa koire nupa khulki lampakta nupa unaramiba unaraga yorage ai si leisabi hey chahi sudabiya nang hojik nupa koibagi matam lo lingjal mapagi marumda phat thaijilaga surasu mi leisabi phare khangaba haitombi makhudu thangalakuna masabu phuge tawi ibohal magi nupibu khamdoklaga mama ngai khoda nakut nasa hekta yaw moi mapada nasa se kan khatana mangan dawrabani ase mini su kari no yam hainarabani kari hainariba lambi lamjawda ga langi irang pui haidana mi pumnamak na hainarabani hera adugibu isa si leisabi ni ne leisabi hausik langdana karam matamda langani tawjisan kan khalo moi mapadi nasa se adum kan khalo lingjal imungda phat jangki haiton bina lawi hey sanjang wairam si tum sin dana mung leiramgani sak mai thagana bataw lingjal su khumlai ngamara ek chak thongbaga phusu phubiraga chak thongba kaina thongani numidang sak sari ngai tharuna masanu pada haire magi theko ngasidi asengba ma hainasi theko chak tu sana nupi goiram ai se sonjilai khwang khon ba hore nang mu gyan khitadi taw kaidauke ima nupi gi oiradi kem khalun koirer ngasi yeng se pusilaklani ha asengmaro nate nangi khangnaba leibra haiba leiba leitaba ngasi yeng sida soi pusilaklani ma kem waron pusilaklabadi phai haribani nupi panba yada masana nupi pusilaklani hairakpasida isauda langdun leizaba tharodi harawana maton thokre ahinga du theko wakhal khali karam tauna magi langda lingjelna thun sige haibagi wakhalda mahak tumbaga sangdi mathangi numitni theko amadi thanildu ngasidi angang masagum lambi du da hangat handa chatuna lei thanilna as akoi tawduise sinaba yaba thabakni ko aidi mihulga sujre theko na aini hana kamlakse niklibani dumaina gaijilaga aida ngai su thoklak nan ke di semrang man khai lambi se ko chatpat ngaibda kansi soi tholakani kedaroke ado pusinbadi kai busindoiba noida pusindradi kai dong puru soibdo dusu asana yadabna bise is aikoi dai hore namuk law khong torodi kamdo gadha masin mela loi asikidamak man mu wale adugi saruk thoklak pardubi asumna ni do murung ngangna du leiringai lingjeldu makoyani gi mapa landuna samlaga satki thanila hai chakritu indokri maduina silaw Anido lingjel gi nakta khonglei thurap laktuna lingjel ga khongthang manna thangduna chatna thekon haire lingjel kai jali khoi ma do singju chaningi haiba adugi leiba jalin khura hoidi kai satoino theko wa do phat thaidoktuna sat haisili nang paum tarab kai bawno tadi gi khura theko thanil da makhut thinduna tu nang khura thanil gi huibi ma leibudo adudo masapo kai dorage aise masado thebo ina poklakna mi mayam yeng lakna hobi ha huina thebo poeba kamaina huidum poktung na dro khangdi aiso moigi huisina han atu nangbu huina thebo pokpudo yengning yengninge kura aidi huina thebo pokpase amukta udri thanil pukning tha kaya da thibsi angang sida kaya laina sani bema nangsu pamalida theko amadi thanil na lingjelbu thanil gi yumda huina theba pokpa yenghangani haiduna puraklami lingjel upai leite mahak theko gi langda thuba haidu oiri somna singju leibane haiduna satkhraga sugan halaktabaduda haidon bi purok soni singju nagandan khraba chalo aigi san piduwa natraga mangi sana yanba saw hendaba nupadu gamu asikpada wari sikthana da leikraba chatlane asi phagi dagi sai thadrabadi yaroi dawi phagi dagi namit takhri lingjel makhut makhom mazil loina punsinduna thammi thekona mana oira phammi theko noki nang saubu ngairi ngai aise pakhang ariba khumu thokai du oiraban adu pai leti nangse aina dum lauta yam satina luna tobiduin kapkan lingjal wangang bangam jabanina mangak to haiduna phiding chong nakalama dana hanil gi dupi leimana nati noi to risiba yeng mi waga tanadana ko aidi mi hul se suji thanil suma tha sana nangdana teso aisun skorga se holira honjira gyanga tadrabani numit sima su hoki mathangi numit ni tharo maithong du momon ta nokre ahal khara thaduna
ibuhalgi yumda pau haidokpa thaki lingjel su lawbirure lingjel wawa kaptuna hai ꯑꯩꯕꯨ ꯍꯨꯏꯅ ꯊꯦꯕ ꯄꯣꯛꯄ ꯌꯦꯡꯍꯟꯅꯤꯅ ꯈꯖꯛ ꯇꯧꯔꯒ ꯐꯥꯕ ꯈꯨꯔꯥ ꯅꯪ ꯑꯩꯅ ꯂꯦꯝꯅ ꯊꯥꯅꯤꯗꯤ ꯈꯜꯂꯨꯅꯨ ꯅꯪ ꯑꯩꯅ ꯀꯩꯗꯧꯒꯦ ꯌꯦꯡꯉꯣꯕ theko karisu haide thongjilduda leptuna lei tharo khangle masana yadana chelakpani haiba adubu masana pamna purukpa mauni adugi sumathakta thidoktana thirakpa masaki mamauni kaplibadu tharona nungsina themi chabu moina phariba lingjal susut tawduna ꯐꯥꯏꯅꯤꯅꯦ ꯑꯗꯨꯁꯨ ꯍꯨꯏꯅ ꯊꯦꯕ ꯄꯣꯛꯄ ꯌꯦꯡꯍꯟꯗꯣꯏꯅꯦ ꯍꯥꯏꯔꯒ tharo nokningba khangduna kapkanu ima tawge he moini imongda khajak tawba hekta yabro ai tawge ado mi mayam nangma yengma laknarani nangna sum kaptuna leirabadi mina sakthi hairani ye iruga luzaraga sandonga thillaga ne pi phanek phajabaga setlaga leisi mi laklaga nangbu phajai hainanaba phajaningdro lingjel mapidu taithokna ha pi phanek phajaba setoineba setoini nang simau oirabani leisabi natre maude oiningde pi phanek phajabadi setning theko makhunna masin khumduna noi tharona them nong tawbadagi lingjel wakhal olakle somdana haiton bidi ngakpana loikre pau hanba ahal sing hankraba matung mapuroibada hai mapa nasana pisidi pra lai horini ko aidi mane seli nupa se nahangi sanayan badudani na tom leini aduga madi khumu thokpa theko haidru sen moiram lene se is aiki ko mapa nasana pisi aiki nang namarolam haiton bi amukso haizei adubudi angang sahi sudabatuda leigadabagi saru gyan taba khumu thokpa se leibani hena phaida phadra mapa asumna lingjel thekoda ikuidana dum luhongkre mapuroibanaga luna tawbane manemnaga nusina loina bibane lingjeldi maraibak phabi oikre masana nungaina leiba uraga mama mapa oiba makoisu mathamoi pinjei nena tajai